ꯇꯥꯏꯕꯪꯄꯥꯜ ꯑꯁꯤꯗꯀꯣ, ꯅꯪꯕꯨ ꯁꯦꯝꯕꯤꯔꯛꯄꯁꯦ ꯑꯇꯣꯞꯄ ꯀꯅꯥ ꯑꯃꯅꯅꯤꯕ꯫ ꯅꯪꯕꯨ ꯄꯣꯛꯄꯤꯒꯗꯕꯁꯨ ꯑꯇꯣꯞꯄ ꯀꯅꯥ ꯑꯃꯅꯅꯤ꯫ ꯑꯗꯨꯕꯨꯀꯣ, ꯅꯪꯕꯨ ꯑꯍꯥꯟꯕ ꯄꯝꯒꯗꯕ ꯃꯤꯑꯣꯏ ꯑꯁꯦ ꯃꯁꯤꯁꯨ ꯑꯇꯣꯞꯄ ꯀꯅꯥ ꯑꯃꯅꯤꯕ꯫ ꯑꯗꯨꯒꯀꯣ, ꯅꯪꯕꯨ ꯑꯍꯥꯟꯕ ꯆꯠꯄ ꯇꯝꯕꯤꯒꯗꯕ ꯃꯤꯑꯣꯏ ꯑꯁꯦ ꯃꯁꯤꯁꯨ ꯑꯇꯣꯞꯄ ꯀꯅꯥ ꯑꯃꯅꯤꯕ꯫ ꯅꯪꯕꯨ ꯃꯤꯡ ꯊꯣꯟꯕꯤꯒꯗꯕ ꯃꯤꯑꯣꯏ ꯑꯁꯦ ꯃꯁꯤꯁꯨ ꯑꯇꯣꯞꯄ ꯀꯅꯥ ꯑꯃꯅꯤ꯫ ꯑꯗꯨꯒ ꯅꯪꯅ ꯍꯌꯦꯡ ꯆꯥꯎꯔꯕ ꯀꯥꯟꯗ ꯅꯪꯉꯣꯟꯗ ꯊꯕꯛ ꯄꯤꯒꯗꯕ ꯃꯤꯑꯣꯏ ꯑꯁꯦ ꯃꯁꯤꯁꯨ ꯑꯇꯣꯞꯄ ꯀꯅꯥ ꯑꯃꯅꯤꯕ꯫ ꯅꯪꯅ ꯍꯌꯦꯡ ꯂꯩꯈꯤꯗ꯭ꯔꯕ ꯀꯥꯟꯗ, ꯅꯪꯅ ꯁꯤꯈ꯭ꯔꯕ ꯀꯥꯟꯗꯀꯣ, ꯅꯪꯕꯨ ꯄꯨꯔꯒ ꯆꯠꯀꯗꯕ ꯃꯤꯑꯣꯏ ꯃꯔꯤ ꯑꯗꯣ, ꯃꯗꯨꯁꯨ ꯑꯇꯣꯞꯄ ꯀꯅꯥ ꯑꯃꯅꯤꯕ꯫ ꯅꯪꯕꯨ ꯃꯩ ꯊꯥꯒꯗꯕ ꯃꯤꯑꯣꯏ ꯑꯗꯣ, ꯃꯗꯨꯁꯨ ꯑꯇꯣꯞꯄ ꯀꯅꯥ ꯑꯃꯅꯅꯤꯕ꯫ ꯅꯪꯅ ꯍꯧꯖꯤꯛ ꯇꯥꯜꯂꯤꯕ ꯂꯟ ꯊꯨꯝ ꯃꯌꯥꯝꯁꯤꯡꯁꯦ ꯄꯨꯝꯅꯃꯛꯁꯦ ꯑꯇꯣꯞꯄ ꯀꯅꯥ ꯑꯃꯒꯤ ꯑꯣꯏꯍꯧꯔꯒꯅꯤꯕ꯫ ꯀꯔꯤꯒꯤꯗꯃꯛꯇꯅꯣꯕ ꯑꯩꯈꯣꯏꯅ ꯄꯣꯡꯂꯤꯕ, ꯑꯃꯅ ꯑꯃꯕꯨ ꯌꯦꯡꯅꯕ ꯉꯝꯗ꯭ꯔꯤꯕ? ꯄꯨꯟꯁꯤꯗꯀꯣ, ꯅꯪꯅ ꯍꯌꯦꯡ ꯂꯩꯈꯤꯗ꯭ꯔꯕ ꯀꯥꯟꯗ ꯄꯨꯔꯒ ꯆꯠꯀꯦ ꯈꯜꯂꯒꯗꯤꯀꯣ, ꯅꯪꯅ ꯇꯥꯜꯂꯤꯕ ꯂꯟ ꯊꯨꯝ ꯄꯨꯝꯕꯁꯦ ꯑꯃꯠꯇ ꯄꯨꯕ ꯌꯥꯔꯣꯏꯕ꯫ ꯃꯁꯤ ꯄꯨꯝꯕꯁꯦ ꯑꯇꯣꯞꯄ ꯀꯅꯥ ꯑꯃꯒꯤ ꯑꯣꯏꯍꯧꯔꯒꯅꯤꯕ꯫ ꯅꯪꯅ ꯄꯨꯒꯗꯕ ꯍꯥꯏꯕꯕꯨꯀꯣ, ꯕꯣꯔ꯫ ꯃꯗꯨꯒꯤꯗꯃꯛꯇꯀꯣ, ꯍꯤꯡꯂꯤꯉꯩꯗꯀꯣ, ꯑꯐꯕ ꯊꯕꯛ ꯇꯧꯕ ꯇꯝꯃꯨꯕ, ꯂꯩꯇ ꯂꯥꯏꯔꯕꯒꯤꯀꯣ ꯃꯇꯦꯡ ꯄꯥꯡꯉꯨꯕ꯫ ꯑꯩꯈꯣꯏ ꯏꯆꯝ ꯆꯝꯅꯀꯣ, ꯄꯩꯁꯥ ꯄꯥꯏꯔꯕ ꯀꯥꯟꯗ ꯑꯩꯈꯣꯏ ꯁꯣꯞꯄꯤꯡ ꯃꯣꯜꯗꯒ ꯆꯠꯂꯒꯀꯣ ꯁꯣꯞꯄꯤꯡ ꯇꯧꯕꯗꯗꯤ ꯑꯩꯈꯣꯏ ꯄꯩꯁꯥ ꯍꯨꯟꯅꯗꯦꯕ꯫ ꯑꯗꯨꯒꯀꯣ, ꯂꯩꯇ ꯂꯥꯏꯔꯕ ꯅꯣꯡꯃꯒꯤ ꯆꯔꯥ ꯇꯥꯟꯕꯁꯤꯡꯅ ꯁꯣꯔꯣꯛ ꯃꯄꯥꯟꯗ ꯄꯣꯠ ꯆꯩ ꯈꯔ ꯌꯣꯟꯕꯗꯀꯣ, ꯑꯩꯈꯣꯏꯀꯣ ꯃꯃꯜ ꯍꯨꯟꯅꯒꯅꯤꯕ꯫ ꯇꯥꯡꯃꯜꯂꯦ ꯈꯣꯠꯂꯦꯒ ꯍꯥꯏꯒꯅꯤꯕ꯫ ꯑꯗꯨꯒ ꯑꯩꯈꯣꯏꯒꯤ ꯑꯆꯧ ꯑꯆꯧꯕ ꯁꯣꯞꯄꯤꯡ ꯃꯣꯜꯒꯨꯝꯕꯗ, ꯁꯣꯞꯄꯤꯡ ꯁꯣꯞꯀꯨꯝꯕꯗ ꯆꯠꯂꯒ ꯄꯣꯠ ꯆꯩꯁꯤꯡꯗꯣ ꯂꯩꯔꯒꯗꯤꯀꯣ, ꯏꯀꯥꯏꯕꯅ ꯃꯔꯝ ꯑꯣꯏꯔꯒꯀꯣ, ꯑꯩꯈꯣꯏ ꯃꯃꯜ ꯍꯨꯟꯅꯔꯣꯏꯕ꯫ ꯀꯔꯤꯁꯨ ꯂꯩꯇꯕꯗ ꯑꯩꯈꯣꯏ ꯕꯥꯔꯗꯦ ꯄꯥꯔꯇꯤ ꯑꯃꯗꯀꯣ ꯄꯩꯁꯥ ꯀꯌꯥ ꯑꯃ ꯍꯨꯟꯖꯤꯛꯄ ꯉꯝꯒꯅꯤꯕ꯫ ꯑꯗꯨꯒꯀꯣ, ꯑꯩꯈꯣꯏ ꯁꯣꯔꯣꯛ ꯃꯄꯥꯟꯗ, ꯍꯥꯏꯕꯗꯤ ꯅꯣꯡꯃꯒꯤ ꯆꯔꯥ ꯇꯥꯟꯗꯨꯅ ꯐꯗꯤꯒꯣꯝ ꯃꯄꯨꯟ ꯃꯆꯥ ꯑꯃꯃꯝ ꯌꯣꯜꯂꯒ, ꯍꯥꯏꯕꯗꯤ ꯆꯔꯥ ꯇꯥꯜꯂꯤꯕ ꯃꯤꯑꯣꯏꯁꯤꯡꯗꯣ, ꯃꯗꯨꯗꯩꯗꯨꯗꯀꯣ ꯑꯩꯈꯣꯏ ꯃꯃꯜ ꯍꯨꯟꯅꯒꯅꯤꯕ꯫ ꯑꯩꯅ ꯍꯥꯏꯒꯗꯕ ꯍꯥꯏꯕꯨ, ꯄꯨꯟꯁꯤꯗꯀꯣ ꯉꯝꯂꯤ ꯃꯈꯩꯀꯣ ꯑꯐꯕ ꯊꯕꯛ ꯇꯧꯗꯨꯅ ꯆꯠꯂꯨꯕ, ꯃꯤꯑꯣꯏꯕꯒꯤ ꯃꯇꯦꯡ ꯄꯥꯡꯗꯨꯅ ꯆꯠꯂꯨꯕ, ꯂꯩꯇ ꯂꯥꯏꯔꯕꯒꯤ ꯃꯇꯦꯡ ꯄꯥꯡꯉꯨꯕ, ꯃꯗꯨꯗ ꯅꯪꯅ ꯐꯪꯂꯛꯀꯗꯕ ꯕꯣꯔꯁꯤꯡꯗꯣ, ꯃꯗꯨꯅꯤꯕ ꯍꯌꯦꯡ ꯅꯪꯅ ꯄꯨꯔꯒ ꯆꯠꯈꯤꯒꯗꯕꯁꯦ꯫ ꯅꯪꯅ ꯇꯥꯜꯂꯤꯕ ꯂꯟ ꯊꯨꯝ ꯃꯌꯥꯝꯁꯦ, ꯃꯁꯤ ꯄꯨꯝꯕꯁꯤꯗꯤꯀꯣ ꯑꯇꯣꯞꯄ ꯀꯅꯥ ꯑꯃꯒꯤ ꯑꯣꯏꯍꯧꯔꯒꯅꯤꯕ꯫ ꯃꯁꯤ ꯄꯨꯝꯕꯁꯦ ꯂꯣꯏꯅ ꯃꯁꯤꯗ ꯂꯩꯍꯧꯔꯒꯅꯤꯕ꯫ ꯃꯔꯝ ꯑꯁꯤꯅ ꯄꯨꯟꯁꯤꯗ ꯑꯐꯕ ꯊꯕꯛ ꯈꯛꯇ ꯇꯧꯕ ꯇꯝꯃꯣꯕ꯫ ꯑꯩꯈꯣꯏ ꯈꯜꯂꯤꯕꯀꯣ, ꯑꯩꯈꯣꯏ ꯄꯩꯁꯥ, ꯁꯅꯥ ꯂꯤꯛꯀꯣꯟꯁꯤꯡꯁꯦ ꯃꯁꯤꯅ ꯇꯥꯏꯕꯪꯄꯥꯜ ꯑꯁꯤꯗ ꯈ꯭ꯋꯥꯏꯗꯒꯤ ꯇꯥꯡꯂꯦ ꯍꯥꯏꯗꯨꯅ꯫ ꯈ꯭ꯋꯥꯏꯗꯒꯤ ꯇꯥꯡꯂꯤꯕꯁꯦ ꯄꯩꯁꯥ, ꯁꯅꯥ ꯂꯤꯛꯀꯣꯟ ꯃꯁꯤꯒꯨꯝꯕꯁꯦ ꯅꯠꯇꯦꯕ꯫ ꯈ꯭ꯋꯥꯏꯗꯒꯤ ꯇꯥꯡꯂꯤꯕꯁꯦ ꯑꯩꯈꯣꯏꯒꯤ ꯆꯥꯛ ꯑꯁꯤꯅꯤꯕ꯫ ꯑꯩꯈꯣꯏꯀꯣ ꯌꯨꯝꯗꯒ ꯅꯣꯡ ꯐꯥꯗꯣꯛ ꯂꯥꯛꯄꯗ ꯆꯥꯛ ꯏꯁꯤꯡꯒ, ꯍꯥꯏꯕꯗꯤꯀꯣ, ꯆꯥꯛ ꯌꯦꯟꯁꯥꯡꯒ ꯍꯥꯎꯗ꯭ꯔꯒꯗꯤꯀꯣ, ꯌꯨꯝꯗ, ꯍꯥꯏꯕꯗꯤ, ꯁꯥꯎꯔꯗꯨꯅ ꯆꯥꯛ ꯀꯥꯎꯊꯣꯛꯄ, ꯆꯥꯛ ꯆꯥꯗꯕ, ꯆꯥꯛ ꯂꯪꯁꯦꯛꯄ ꯃꯤꯑꯣꯏ ꯃꯌꯥꯝ ꯑꯃ ꯂꯩꯕ꯫ ꯆꯥꯛꯀꯤ ꯃꯒꯨꯟ ꯑꯁꯦ ꯀꯔꯤꯅꯣ ꯍꯥꯏꯕꯁꯦ ꯑꯩ ꯋꯥꯔꯤ ꯃꯆꯥ ꯑꯃꯇꯪ ꯂꯤꯕꯤꯔꯛꯀꯦꯕ, ꯃꯁꯤꯗꯩꯁꯤꯗ ꯅꯈꯣꯏ ꯈꯪꯕ ꯉꯝꯒꯅꯤꯕ꯫ ꯀꯔꯤꯒꯨꯝꯕ ꯋꯥꯔꯤ ꯑꯁꯦ ꯅꯈꯣꯏꯅ ꯂꯣꯏꯗ꯭ꯔꯤ ꯐꯥꯎꯕ ꯐꯖꯅꯀꯣ ꯃꯤꯠꯌꯦꯡ ꯇꯥꯕꯤꯗꯨꯅ ꯌꯦꯡꯕꯤꯔꯒꯗꯤꯀꯣ, ꯋꯥꯔꯤ ꯑꯁꯤꯒꯤ ꯃꯒꯨꯟ ꯑꯃꯁꯨꯡ ꯆꯥꯛꯀꯤ ꯃꯒꯨꯟ ꯈꯪꯕ ꯉꯝꯒꯅꯤꯕ꯫ ꯑꯗꯨꯒ ꯑꯩꯒꯤ ꯚꯤꯗꯤꯑꯣ ꯑꯁꯤꯕꯨ ꯌꯦꯡꯕꯤꯔꯤꯕ ꯑꯩꯒꯤ ꯏꯆꯤꯟ ꯏꯅꯥꯎ ꯃꯌꯥꯝꯁꯤꯡꯅꯀꯣ, ꯅꯨꯡꯁꯤꯕꯤꯗꯨꯅ ꯆꯦꯅꯦꯜ ꯑꯁꯦ ꯁꯕꯁꯀ꯭ꯔꯥꯏꯕ ꯇꯧꯕꯤꯔꯝꯒꯅꯤ ꯊꯥꯖꯩꯕ꯫ ꯁꯕꯁꯀ꯭ꯔꯥꯏꯕꯀꯤ ꯕꯇꯟ ꯑꯗꯣ ꯅꯈꯣꯏꯒꯤ ꯑꯣꯏꯅꯗꯤ ꯐ꯭ꯔꯤꯅꯤꯕ, ꯅꯈꯣꯏꯒꯤ ꯁꯕꯁꯀ꯭ꯔꯥꯏꯕ ꯑꯃꯃꯝꯅ ꯑꯩꯅ ꯚꯤꯗꯤꯑꯣ ꯑꯁꯤ ꯁꯦꯝꯖꯕꯗ ꯑꯃꯨꯛꯀꯁꯨ ꯍꯦꯟꯅ ꯊꯧꯅꯥ ꯍꯥꯞꯄꯤꯕ꯫ ꯉꯁꯤꯒꯤ ꯋꯥꯔꯤ ꯑꯁꯦ ꯑꯩꯈꯣꯏꯒꯤ ꯅꯤꯡꯊꯧ ꯑꯃꯒꯤ ꯋꯥꯔꯤꯅꯤꯕ꯫ ꯅꯤꯡꯊꯧ ꯑꯁꯤꯅꯀꯣ ꯑꯇꯣꯞꯄ ꯂꯝꯗ ꯆꯠꯂ ꯆꯠꯂꯗꯨꯅꯀꯣ ꯑꯩꯈꯣꯏꯒꯤ ꯁꯅꯥ ꯂꯤꯛꯀꯣꯟꯁꯦ ꯍꯨꯔꯥꯜꯂꯗꯨꯅꯀꯣ ꯃꯨꯜꯂꯗꯨꯅ ꯄꯨꯗꯨꯅ ꯂꯥꯛꯄꯅꯦꯕ꯫ ꯄꯨꯗꯨꯅ ꯂꯥꯛꯂꯕ ꯀꯥꯟꯗꯀꯣ ꯃꯥꯒꯤ ꯅꯤꯡꯊꯧꯐꯝ, ꯅꯤꯡꯊꯧꯁꯪ ꯑꯁꯤꯗꯀꯣ ꯁꯅꯥꯒꯤ ꯁꯅꯥ ꯉꯥꯛꯇ ꯉꯥꯏꯔꯦꯕ꯫ ꯉꯁꯥꯏꯒꯤ ꯅꯤꯡꯊꯧ ꯑꯁꯤꯅ ꯈꯟꯕꯅꯦꯕ, ꯃꯥꯒꯤ ꯁꯅꯥ ꯃꯌꯥꯝꯁꯤꯡꯁꯦ ꯑꯇꯣꯞꯄ ꯂꯝꯗꯒꯤ ꯑꯇꯣꯞꯄ ꯅꯤꯡꯊꯧꯁꯤꯡꯅ ꯂꯥꯛꯑꯒ ꯑꯃꯨꯛ ꯃꯨꯟꯗꯨꯅ ꯄꯨꯈ꯭ꯔꯒꯗꯤ, ꯍꯨꯔꯥꯟꯗꯨꯅ ꯄꯨꯈ꯭ꯔꯒꯗꯤ ꯈꯟꯗꯨꯅꯀꯣ, ꯃꯥꯅꯀꯣ ꯁꯅꯥ ꯑꯁꯦ ꯊꯝꯕꯒꯤꯗꯃꯛꯇꯀꯣ ꯇꯣꯉꯥꯟꯕ ꯌꯨꯝ ꯃꯆꯥ ꯑꯃꯀꯣ ꯁꯥꯕꯅꯦꯕ ꯑꯩꯈꯣꯏꯒꯤ ꯂꯩꯕꯥꯛ ꯃꯅꯨꯡꯗ꯫ ꯃꯁꯤꯒꯤ ꯌꯨꯝ ꯑꯁꯦ ꯁꯥꯔꯕ ꯀꯥꯟꯗꯀꯣ ꯃꯥꯅꯀꯣ ꯁꯅꯥ ꯄꯨꯝꯕꯁꯦ ꯃꯗꯨꯒꯤ ꯌꯨꯝꯗꯨꯒꯤ ꯃꯅꯨꯡꯗꯨꯗ ꯊꯝꯕꯅꯦꯕ꯫ ꯊꯝꯂꯕ ꯀꯥꯟꯗꯀꯣ ꯅꯤꯡꯊꯧ ꯑꯁꯤꯒꯤꯀꯣ ꯍꯛꯆꯥꯡꯗ ꯄꯦꯟꯅꯖꯗꯕꯅꯦꯕ꯫ ꯃꯥꯅ ꯅꯨꯃꯤꯠꯀꯤꯀꯣ ꯁꯅꯥꯁꯦ ꯌꯦꯡꯕ ꯆꯠꯄꯅꯦꯕ, ꯃꯥꯒꯤ ꯁꯅꯥꯁꯦ ꯃꯌꯦꯡ ꯇꯥꯕ꯭ꯔꯥ, ꯀꯅꯥꯅ ꯍꯨꯈꯤꯕꯒꯦ ꯍꯥꯏꯗꯨꯅ ꯅꯨꯃꯤꯠꯀꯤꯀꯣ ꯅꯨꯃꯤꯗꯥꯡ ꯑꯍꯤꯡꯗ ꯆꯠꯄꯅꯦꯕ꯫ ꯃꯇꯧ ꯑꯁꯨꯝꯅ ꯅꯣꯡꯃ ꯃꯥꯅꯀꯣ ꯅꯨꯃꯤꯗꯥꯡ ꯑꯍꯤꯡꯗ ꯃꯥꯒꯤ ꯁꯅꯥ ꯑꯁꯦ ꯌꯦꯡꯕ ꯆꯠꯄꯗ ꯃꯥꯒꯤ ꯃꯟꯇ꯭ꯔꯤ ꯑꯁꯤꯁꯨ ꯈꯪꯉꯦꯕꯀꯣ꯫ ꯃꯈꯣꯏ ꯃꯟꯇ꯭ꯔꯤ ꯑꯁꯤꯒ ꯅꯤꯡꯊꯧ ꯑꯁꯤꯒ ꯄꯨꯜꯂꯗꯨꯅꯀꯣ ꯉꯁꯥꯏꯒꯤ ꯁꯅꯥ ꯊꯝꯐꯝ ꯑꯁꯦ ꯁꯥꯕꯅꯦꯕ꯫ ꯉꯁꯥꯏꯒꯤ ꯅꯤꯡꯊꯧ ꯑꯁꯤꯅꯀꯣ ꯁꯅꯥ ꯑꯁꯦ ꯌꯦꯡꯕ ꯆꯠꯄ ꯑꯁꯤꯗꯀꯣ ꯃꯁꯤꯒꯤ ꯃꯇꯥꯡ ꯑꯁꯤꯗ ꯃꯟꯇ꯭ꯔꯤ ꯑꯁꯤꯁꯨ ꯂꯥꯛꯄꯅꯦꯕ꯫ ꯉꯁꯥꯏꯒꯤ ꯅꯤꯡꯊꯧ ꯑꯁꯤꯅ ꯁꯅꯥꯒꯤ, ꯍꯥꯏꯕꯗꯤ ꯃꯥꯅ ꯁꯅꯥ ꯊꯝꯂꯤꯕ ꯌꯨꯝ ꯑꯗꯨ ꯍꯥꯡꯂꯕ ꯀꯥꯟꯗ, ꯃꯅꯨꯡ ꯆꯪꯂꯕ ꯀꯥꯟꯗꯀꯣ, ꯃꯥꯅ ꯁꯅꯥꯁꯤꯡꯗꯨ ꯌꯦꯡꯉꯒ ꯍꯔꯥꯎꯖꯗꯨꯅ ꯂꯩꯕꯅꯦꯕ꯫ ꯉꯁꯥꯏꯒꯤ ꯃꯁꯤꯒꯤ ꯃꯇꯥꯡ ꯑꯁꯤꯗ ꯃꯟꯇ꯭ꯔꯤ ꯑꯗꯨꯅ ꯂꯥꯛꯄꯅꯦꯕ꯫ ꯂꯥꯛꯂꯕ ꯀꯥꯟꯗꯀꯣ, ꯊꯣꯡ ꯑꯁꯦ ꯍꯥꯡꯗꯣꯛꯇꯨꯅ ꯂꯩꯕ ꯎꯕꯁꯤꯗꯀꯣ, ꯃꯥꯅ ꯃꯅꯨꯡ ꯆꯪꯂꯒ ꯌꯦꯡꯕꯅꯦꯕ꯫ ꯌꯦꯡꯕꯗ ꯅꯤꯡꯊꯧꯁꯤꯁꯨ ꯎꯕ ꯐꯪꯗꯦꯕ꯫ ꯉꯁꯥꯏꯒꯤ ꯑꯇꯣꯞꯄ ꯃꯤ ꯀꯅꯥ ꯑꯃ ꯂꯩꯕꯁꯦ ꯃꯥ ꯎꯕ ꯐꯪꯗꯕꯅꯦꯕ꯫ ꯉꯁꯥꯏꯒꯤ ꯅꯤꯡꯊꯧ ꯑꯁꯦ ꯃꯅꯨꯡ ꯆꯪꯅꯀꯣ, ꯀꯨꯅꯥ ꯀꯥꯆꯤꯟ ꯑꯃꯗ ꯃꯥꯒꯤ ꯁꯅꯥꯁꯤꯡꯁꯦ ꯌꯦꯡꯗꯨꯅ ꯂꯩꯕꯅꯦꯕ꯫ ꯉꯁꯥꯏꯒꯤ ꯃꯟꯇ꯭ꯔꯤ ꯑꯁꯤꯅ ꯈꯟꯕꯅꯦꯕ, ꯃꯁꯤꯒꯤ ꯊꯣꯡ ꯑꯁꯦ ꯃꯇꯧ ꯀꯔꯝꯅ ꯍꯥꯡꯉꯤꯕꯅꯣ? ꯅꯤꯡꯊꯧꯅ ꯁꯣꯏꯗꯅ ꯂꯥꯛꯂꯒ ꯍꯥꯡꯉꯝꯕ ꯑꯣꯏꯒꯅꯤ, ꯃꯥ ꯀꯥꯎꯔꯗꯨꯅ ꯂꯣꯟꯕ ꯀꯥꯎꯕ ꯑꯣꯏꯔꯝꯂꯒꯅꯤ꯫ ꯃꯁꯤ ꯈꯜꯂꯒꯀꯣ, ꯉꯁꯥꯏꯒꯤ ꯊꯣꯡ ꯑꯁꯦ ꯃꯥꯒꯤ ꯁꯦꯅꯥꯄꯇꯤ ꯑꯗꯨꯅꯀꯣ ꯂꯣꯟꯁꯤꯜꯂꯝꯂꯒ ꯆꯠꯈꯤꯕꯅꯦꯕ꯫ ꯊꯣꯡꯁꯦ ꯂꯣꯜꯂꯒ ꯁꯦꯅꯥꯄꯇꯤ ꯑꯗꯨꯅ ꯆꯠꯈ꯭ꯔꯕ ꯀꯥꯟꯗꯀꯣ, ꯅꯤꯡꯊꯧ ꯑꯁꯤꯅ ꯃꯥꯒꯤ ꯁꯅꯥ ꯂꯤꯛꯀꯣꯟꯁꯤꯡꯁꯦ ꯌꯦꯡꯂꯗꯨꯅꯀꯣ, ꯄꯦꯟꯅꯔꯦ ꯍꯥꯏꯔꯕ ꯀꯥꯟꯗ ꯃꯥꯒꯤ ꯁꯅꯥ ꯊꯝꯂꯤꯕ ꯁꯅꯥꯒꯤ ꯌꯨꯝ ꯑꯗꯨꯗꯒꯤ ꯍꯦꯛ ꯊꯣꯛꯀꯦ ꯍꯥꯏꯅ ꯇꯧꯕꯗꯀꯣ, ꯊꯣꯡ ꯑꯁꯤ ꯂꯣꯟꯗꯨꯅ ꯂꯩꯔꯝꯕꯅꯦꯕ꯫ ꯉꯁꯥꯏꯒꯤ ꯅꯤꯡꯊꯧ ꯑꯁꯤꯅ ꯊꯣꯡ ꯑꯁꯦ ꯍꯥꯡꯒꯗꯒꯤ ꯌꯥꯝ ꯀꯟꯅ ꯍꯣꯠꯅꯖꯕꯅꯤ, ꯊꯣꯡꯁꯦ ꯁꯨꯡꯍꯥꯡ ꯍꯥꯡꯕ ꯉꯝꯗ꯭ꯔꯦꯕ꯫ ꯅꯤꯡꯊꯧ ꯑꯁꯤꯅ ꯀꯟꯅ ꯂꯥꯎꯔꯗꯨꯅ ꯃꯤꯕꯨ ꯀꯧꯕꯅꯦꯕꯀꯣ, ꯊꯣꯡꯁꯦ ꯍꯥꯡꯕꯒꯤꯗꯃꯛꯇ, ꯑꯗꯨꯕꯨ ꯀꯅꯥ ꯑꯃꯠꯇ ꯇꯥꯗꯕꯅꯦꯕ꯫ ꯅꯤꯡꯊꯧ ꯑꯁꯤꯅꯀꯣ ꯌꯥꯝꯅ ꯀꯟꯅ ꯍꯣꯠꯅꯔꯕ ꯀꯥꯟꯗꯁꯨ ꯃꯤ ꯑꯃꯠꯇꯅ ꯇꯥꯗꯕꯗꯒꯤꯅ ꯃꯔꯝ ꯑꯣꯏꯔꯒ ꯃꯥꯁꯦ ꯋꯥꯁꯜꯂꯛꯂꯦꯕ꯫ ꯋꯥꯁꯜꯂꯛꯂꯕ ꯀꯥꯟꯗ ꯃꯥꯁꯦ ꯐꯝꯗꯨꯅ ꯉꯥꯏꯍꯥꯛ ꯋꯥꯈꯜ ꯈꯟꯕꯅꯦꯕ꯫ ꯈꯜꯂꯕ ꯀꯥꯟꯗ ꯑꯁꯨꯝ ꯈꯟꯅ ꯈꯟꯅꯀꯣ ꯃꯥꯁꯦ ꯅꯨꯃꯤꯠꯀꯤꯀꯣ ꯃꯤꯕꯨ ꯀꯧꯗꯨꯅ ꯇꯧꯕꯅꯦꯕ꯫ ꯑꯗꯨꯃꯛꯄꯨꯀꯣ ꯀꯅꯥ ꯑꯃꯠꯇ ꯂꯥꯛꯇꯕꯅꯦꯕ꯫ ꯃꯥꯁꯦ ꯅꯣꯡꯃ ꯅꯣꯡꯃꯒꯤꯀꯣ ꯁꯨꯝ ꯍꯥꯏꯕꯗꯤ ꯅꯨꯃꯤꯠ ꯅꯤꯅꯤ ꯍꯨꯝꯅꯤ ꯍꯧꯁꯜꯂꯛꯑꯦꯕ꯫ ꯍꯧꯁꯜꯂꯛꯂꯕ ꯀꯥꯟꯗꯀꯣ ꯃꯥꯁꯦ ꯆꯥꯛ ꯏꯁꯤꯡ ꯂꯥꯝꯁꯜꯂꯛꯂꯦꯕ꯫ ꯃꯥꯁꯦ ꯏꯁꯤꯡ ꯌꯥꯝꯅ ꯈꯧꯔꯥꯡꯂꯛꯂꯦꯕꯀꯣ꯫ ꯃꯥꯅ ꯈꯟꯕꯅꯦꯕꯀꯣ, "ꯑꯩꯉꯣꯟꯗ ꯀꯅꯥꯒꯨꯝꯕ ꯑꯃꯅꯀꯣ ꯏꯁꯤꯡ ꯈꯖꯤꯛꯇꯪ ꯄꯤꯊꯛꯄ ꯉꯝꯂꯒꯗꯤꯀꯣ, ꯑꯩꯒꯤ ꯃꯁꯤꯗꯩꯁꯤꯗ ꯂꯩꯔꯤꯕ ꯁꯅꯥ ꯂꯤꯛꯀꯣꯟ ꯄꯨꯝꯕꯁꯦ ꯃꯤꯑꯣꯏ ꯑꯗꯨꯗ ꯄꯤꯊꯣꯛꯀꯗꯕꯅꯤ", ꯃꯁꯤ ꯈꯟꯕꯅꯦꯕ꯫ ꯃꯁꯤ ꯐꯥꯎꯕ ꯈꯟꯖꯜꯂꯛꯂꯦꯕ ꯃꯥ꯫ ꯑꯗꯨꯃꯛꯄꯨꯀꯣ ꯃꯐꯝ ꯑꯗꯨꯗꯀꯣ ꯏꯁꯤꯡ ꯒ꯭ꯂꯥꯁ ꯑꯃꯠꯇ, ꯏꯁꯤꯡ ꯈꯖꯤꯛꯇꯪ ꯊꯛꯄꯒꯤ ꯐꯥꯎꯕꯀꯣ ꯏꯁꯤꯡ ꯂꯩꯇꯕꯅꯦꯕ꯫ ꯉꯁꯥꯏꯒꯤ ꯅꯤꯡꯊꯧ ꯑꯁꯤꯅꯀꯣ ꯑꯂꯣꯏꯕꯗ ꯃꯥꯁꯦ ꯌꯥꯝ ꯁꯣꯟꯊꯔꯦꯕ, ꯁꯤꯒꯗꯧꯕ ꯃꯇꯥꯡ ꯌꯧꯁꯜꯂꯛꯂꯦꯕꯀꯣ꯫ ꯅꯤꯡꯊꯧ ꯑꯁꯤꯅꯀꯣ ꯃꯥꯒꯤ ꯁꯅꯥ ꯂꯩꯔꯤꯕ ꯁꯅꯥ ꯃꯌꯥꯝꯁꯤꯡꯗꯣ ꯂꯣꯏꯅꯀꯣ ꯁꯟꯇꯣꯛꯂꯒ ꯁꯅꯥꯗꯨꯒꯤ ꯃꯊꯛꯇꯀꯣ ꯃꯥ ꯇꯨꯝꯂꯒꯀꯣ ꯑꯩꯈꯣꯏꯒꯤ ꯅꯨꯡ ꯑꯃꯗ ꯃꯥꯅ ꯋꯥꯍꯩ ꯈꯔ ꯏꯔꯝꯕꯅꯦꯕ꯫ ꯏꯔꯝꯂꯕ ꯀꯥꯟꯗꯀꯣ ꯅꯤꯡꯊꯧ ꯑꯗꯣ ꯃꯐꯝ ꯑꯗꯨꯗꯀꯣ ꯃꯥꯒꯤ ꯃꯊ꯭ꯋꯥꯏ ꯊꯥꯈꯤꯕꯅꯦꯕ꯫ ꯁꯅꯥꯗꯨꯒꯤ ꯃꯊꯛꯇ ꯃꯥꯁꯦ ꯃꯊ꯭ꯋꯥꯏ ꯊꯥꯕꯅꯦꯕ꯫ ꯅꯤꯡꯊꯧ ꯑꯁꯤꯅꯀꯣ ꯃꯐꯝ ꯑꯗꯨꯗ ꯃꯊ꯭ꯋꯥꯏ ꯊꯥꯔꯕ ꯀꯥꯟꯗ ꯅꯣꯡ ꯅꯤꯅꯤꯒꯤ ꯃꯇꯨꯡꯗꯀꯣ ꯃꯥꯒꯤ ꯁꯦꯅꯥꯄꯇꯤ ꯑꯁꯤꯅ ꯑꯗꯨꯝ ꯈꯟꯕꯅꯦꯕ, "ꯀꯔꯤꯒꯤꯅꯣ ꯅꯤꯡꯊꯧꯁꯦ ꯁꯨꯡꯎ ꯎꯗ꯭ꯔꯤꯕꯁꯦ? ꯀꯥꯏꯗ ꯂꯩꯈ꯭ꯔꯕ ꯖꯥꯠꯅꯣ? ꯎꯕ ꯐꯪꯈꯤꯗ꯭ꯔꯦ, ꯅꯨꯃꯤꯠ ꯅꯤꯅꯤ ꯍꯨꯝꯅꯤ ꯁꯨꯁꯜꯂꯛꯑꯦꯕ꯫" ꯃꯁꯤꯗꯩꯁꯤꯗ ꯉꯁꯥꯏꯒꯤ ꯁꯦꯅꯥꯄꯇꯤ ꯑꯁꯤ ꯆꯤꯡꯅꯈꯠꯂꯛꯑꯦꯕ꯫ ꯃꯥꯅꯀꯣ ꯈꯟꯕꯅꯦꯕ, "ꯁꯣꯏꯗꯅ ꯅꯤꯡꯊꯧ ꯑꯁꯦ ꯑꯩꯈꯣꯏꯅ ꯁꯅꯥ ꯂꯣꯠꯇꯨꯅ ꯊꯝꯂꯤꯕ ꯌꯨꯝ ꯑꯗꯨꯗ ꯂꯩꯔꯝꯒꯗ꯭ꯔꯥ?" ꯃꯁꯤ ꯈꯜꯂꯒꯀꯣ ꯃꯥꯅ ꯅꯤꯡꯊꯧ ꯑꯁꯦ ꯌꯦꯡꯒꯗꯒꯤꯀꯣ ꯂꯥꯛꯄꯅꯦꯕ꯫ ꯂꯥꯛꯂꯕ ꯀꯥꯟꯗ ꯃꯥꯅꯀꯣ ꯉꯁꯥꯏꯒꯤ ꯃꯈꯣꯏ ꯁꯅꯥ ꯃꯌꯥꯝ ꯑꯃ ꯂꯣꯠꯇꯨꯅ ꯊꯝꯈꯤꯕ ꯌꯨꯝ ꯑꯗꯣ ꯃꯗꯨ ꯍꯥꯡꯂꯒ ꯌꯦꯡꯕꯗ ꯅꯤꯡꯊꯧ ꯑꯗꯣ ꯁꯅꯥ ꯃꯌꯥꯝ ꯑꯗꯨꯒꯤꯀꯣ ꯃꯊꯛꯇꯀꯣ ꯁꯤꯔꯗꯨꯅ ꯍꯤꯞꯇꯨꯅ ꯂꯩꯔꯝꯕꯅꯦꯕ꯫ ꯑꯗꯨꯒ ꯉꯁꯥꯏꯒꯤ ꯁꯦꯅꯥꯄꯇꯤ ꯑꯗꯨꯅꯀꯣ ꯌꯦꯡꯕꯗ ꯉꯁꯥꯏꯒꯤ ꯅꯤꯡꯊꯧ ꯑꯗꯨꯅꯀꯣ ꯅꯨꯡꯗ ꯋꯥꯍꯩ ꯈꯔ ꯏꯔꯝꯕꯗꯣ ꯄꯥꯗꯨꯅ ꯌꯦꯡꯕꯅꯦꯕ꯫ ꯃꯁꯤꯒꯤ ꯋꯥꯍꯩ ꯑꯁꯦ ꯐꯖꯅ ꯃꯌꯥꯝ ꯃꯨꯟꯅ ꯇꯥꯕꯤꯌꯨꯕ꯫ ꯉꯁꯥꯏꯒꯤ ꯅꯤꯡꯊꯧ ꯑꯁꯤꯅ ꯏꯔꯝꯕꯅꯦꯕ, "ꯄꯨꯟꯁꯤ ꯑꯁꯤꯗꯀꯣ ꯅꯪ ꯐꯅ ꯂꯟ ꯊꯨꯝ ꯄꯥꯏꯗꯨꯅꯁꯨꯀꯣ, ꯐꯅ ꯁꯅꯥ ꯂꯩꯀꯣꯜ ꯂꯩꯗꯨꯅꯁꯨꯀꯣ, ꯃꯁꯤ ꯄꯨꯝꯕꯁꯦ ꯅꯪꯒꯤ ꯄꯨꯟꯁꯤꯗ ꯀꯔꯤꯁꯨ ꯀꯥꯟꯅꯔꯛꯀꯗꯕ ꯅꯠꯇꯦꯕ꯫ ꯑꯂꯣꯏꯕꯗꯀꯣ, ꯉꯁꯥꯏꯒꯤ ꯃꯥꯒꯤ ꯄꯨꯟꯁꯤ ꯑꯗꯨꯗꯀꯣ, ꯁꯅꯥ ꯂꯤꯀꯣꯟ ꯐꯅ ꯂꯩꯗꯨꯅꯁꯨꯀꯣ, ꯐꯅ ꯃꯥ ꯅꯨꯡꯉꯥꯏꯗꯨꯅꯁꯨ, ꯐꯅ ꯅꯤꯡꯊꯧ ꯑꯣꯏꯗꯨꯅꯁꯨꯀꯣ, ꯆꯥꯛ ꯆꯔꯥ ꯏꯁꯤꯡ ꯒ꯭ꯂꯥꯁ ꯑꯃꯒꯤꯗꯃꯛꯇ ꯃꯥꯁꯦ ꯇꯥꯏꯕꯪꯄꯥꯜ ꯑꯁꯤ ꯊꯥꯗꯣꯛꯂꯒ ꯆꯠꯈꯤꯕꯅꯦꯕ꯫ ꯉꯁꯥꯏꯒꯤ ꯁꯅꯥ ꯂꯤꯀꯣꯟꯁꯤꯡꯗꯣ ꯄꯨꯛꯇ ꯆꯥꯛꯅ ꯂꯥꯝꯁꯜꯂꯛꯂꯕ ꯀꯥꯟꯗꯀꯣ, ꯃꯗꯨꯅꯀꯣ ꯀꯔꯤꯁꯨ ꯀꯥꯟꯅꯔꯛꯇ꯭ꯔꯦꯕ, ꯃꯗꯨꯒꯤ ꯃꯃꯜ ꯂꯩꯔꯛꯇ꯭ꯔꯦꯕ꯫ ꯃꯔꯝ ꯑꯁꯤꯅꯀꯣ, ꯑꯩꯅ ꯍꯥꯏꯖꯅꯤꯡꯕ ꯍꯥꯏꯕꯕꯨ, ꯑꯩꯈꯣꯏꯒꯤꯀꯣ ꯏꯃꯨꯡ ꯃꯅꯨꯡꯗ ꯃꯤꯑꯣꯏ ꯃꯌꯥꯝ ꯑꯃ ꯂꯩꯕ, ꯑꯉꯥꯡ ꯃꯌꯥꯝ ꯑꯃꯁꯨ ꯂꯩꯕꯀꯣ, ꯑꯩꯈꯣꯏꯒꯤ ꯅꯨꯄꯤ ꯊꯤꯔꯕ ꯀꯥꯟꯗꯀꯣ, ꯑꯩꯈꯣꯏꯒꯤ ꯅꯨꯄꯥ ꯀꯌꯥ ꯑꯃꯁꯨ ꯂꯩꯕꯀꯣ, ꯌꯨꯝꯗ ꯌꯨ ꯅꯨꯡꯒ ꯊꯛꯆꯜꯂꯒ ꯂꯥꯛꯂꯒꯀꯣ, ꯆꯥꯛ ꯏꯁꯤꯡꯒ ꯈꯖꯤꯛꯇꯪ ꯍꯥꯎꯇ꯭ꯔꯒꯗꯤꯀꯣ, ꯆꯥꯛ ꯏꯁꯤꯡꯒꯁꯦ ꯀꯧꯈꯥꯏꯔꯒ, ꯆꯥꯛꯀ ꯆꯥꯗꯕꯤꯗ, ꯑꯍꯥꯎꯕ ꯍꯤꯟꯖꯥꯡ ꯊꯣꯡꯂꯝꯗꯦ ꯈꯣꯠꯇꯦꯒ ꯍꯥꯏꯗꯨꯅ ꯇꯧꯗꯨꯅꯀꯣ, ꯅꯪꯅ ꯇꯥꯟꯁꯜꯂꯛꯂꯒ ꯈꯛꯇꯅꯦꯕ ꯅꯪꯒꯤ ꯅꯨꯄꯤ ꯑꯗꯨꯅꯀꯣ ꯑꯍꯥꯎ ꯑꯊꯨꯝ ꯃꯌꯥꯝ ꯑꯃ ꯊꯣꯡꯂꯒ ꯊꯝꯂꯝꯒꯗꯕꯗꯣ꯫ ꯅꯪꯅ ꯉꯥꯎꯁꯟꯅꯗꯨꯅ ꯂꯩꯔꯒꯗꯤ ꯃꯇꯧ ꯀꯔꯝꯅ? ꯃꯥꯗꯤ ꯅꯣꯡꯃꯒꯤꯀꯣ ꯄꯨꯛ ꯍꯥꯏꯕꯗꯤꯀꯣ ꯆꯔꯥ ꯍꯦꯟꯗꯅꯅꯕ ꯍꯥꯏꯗꯨꯅꯀꯣ ꯌꯨꯝꯗ ꯂꯩꯕ ꯑꯂꯩꯕ ꯈꯔꯁꯤꯡꯗꯣ ꯃꯗꯨꯅꯀꯣ ꯁꯦꯝ ꯁꯥꯔꯗꯨꯅ ꯌꯥꯝꯅ ꯀꯟꯅꯀꯣ ꯄꯨꯛꯅꯤꯡ ꯆꯪꯅ ꯍꯥꯎꯅꯅꯕ ꯍꯥꯏꯅ ꯍꯣꯠꯅꯖꯗꯨꯅ ꯊꯣꯡꯖꯕꯅꯦꯕ꯫ ꯃꯗꯨꯗꯁꯨꯀꯣ ꯑꯩꯈꯣꯏ ꯆꯤꯜꯍꯥꯎ ꯊꯤꯔꯗꯨꯅꯀꯣ ꯌꯦꯟꯁꯥꯡ ꯍꯥꯎꯇꯦ ꯍꯥꯏꯗꯨꯅꯀꯣ ꯆꯥꯛ ꯏꯁꯤꯡ ꯀꯧꯈꯥꯏꯕ ꯑꯉꯥꯡ ꯃꯌꯥꯝ ꯑꯃꯁꯨ ꯂꯩꯀꯣ꯫ ꯆꯥꯛ ꯏꯁꯤꯡꯒ ꯌꯦꯟꯁꯥꯡꯒ ꯍꯥꯎꯇ꯭ꯔꯒꯗꯤꯀꯣ ꯆꯥꯛ ꯆꯥꯗꯕꯤ, ꯆꯥꯂꯨ ꯀꯥꯛꯁꯦ ꯎꯞꯊꯣꯛꯄꯤ꯫ ꯆꯥꯛꯀꯤ ꯃꯒꯨꯟ ꯑꯁꯦ ꯅꯈꯣꯏ ꯐꯖꯅ ꯈꯪꯉꯨꯕ꯫ ꯄꯩꯁꯥ ꯍꯥꯏꯕ ꯄꯩꯁꯥꯁꯦ ꯀꯔꯤꯁꯨ ꯂꯩꯕ ꯅꯠꯇꯦꯕ꯫ ꯑꯩꯈꯣꯏ ꯁꯅꯥ ꯂꯤꯀꯣꯟ ꯍꯥꯏꯕꯁꯦ ꯇꯥꯡꯂꯤꯕꯁꯦ, ꯃꯃꯜ ꯇꯥꯡꯂꯤꯕꯁꯦ, ꯃꯁꯤ ꯀꯔꯤꯁꯨ ꯂꯩꯕ ꯅꯠꯇꯦꯕ꯫ ꯑꯩꯈꯣꯏꯒꯤ ꯆꯥꯛ ꯏꯁꯤꯡꯗꯒꯤꯀꯣ ꯍꯦꯟꯅ ꯇꯥꯡꯕ ꯇꯥꯏꯕꯪꯄꯥꯜ ꯑꯁꯤꯗ ꯂꯩꯇꯦꯕ꯫ ꯃꯁꯤꯅ ꯂꯩꯇ꯭ꯔꯕꯀꯣ ꯇꯥꯏꯕꯪ ꯃꯤꯑꯣꯏꯕ ꯑꯩꯈꯣꯏꯁꯨ ꯂꯩꯔꯔꯣꯏꯕ꯫ ꯑꯩꯈꯣꯏꯒꯤꯀꯣ ꯆꯥꯛ ꯏꯁꯤꯡꯁꯦ ꯃꯁꯤꯅꯀꯣ ꯇꯥꯏꯕꯪꯄꯥꯜ ꯑꯁꯤꯗꯀꯣ ꯁꯅꯥ ꯂꯨꯄꯥꯒꯤꯀꯣ ꯃꯃꯜ ꯌꯧꯔꯝꯂꯕ, ꯃꯗꯨꯃꯨꯛ ꯇꯥꯡꯂꯝꯂꯕ ꯃꯤꯑꯣꯏꯕ ꯑꯩꯈꯣꯏ ꯃꯇꯧ ꯀꯔꯝꯅ ꯍꯤꯡꯂꯝꯒꯅꯤ ꯑꯃꯨꯛꯇꯪ ꯈꯟꯗꯨꯅ ꯌꯦꯡꯉꯨꯕ꯫ ꯃꯔꯝ ꯑꯁꯤꯅ ꯃꯇꯝ ꯄꯨꯝꯕꯗꯀꯣ ꯑꯩꯈꯣꯏꯒꯤ ꯆꯥꯔꯤꯕ ꯆꯥꯛ ꯏꯁꯤꯡ ꯅꯣꯡꯃꯒꯤ ꯅꯪꯒꯤ ꯏꯃꯥ ꯏꯄꯥꯅ ꯊꯣꯡꯗꯨꯅ ꯊꯝꯂꯝꯂꯤꯕꯗꯣ ꯃꯗꯨꯒꯤꯀꯣ ꯃꯃꯜ ꯊꯝꯃꯨꯕ, ꯆꯥꯛ ꯏꯁꯤꯡꯒꯤ ꯃꯃꯜ ꯊꯝꯃꯨꯕ꯫ ꯀꯩꯗꯧꯉꯩꯗ ꯆꯥꯛ ꯏꯁꯤꯡꯕꯨꯀꯣ ꯃꯤꯔꯥꯏꯒꯅꯨꯕ, ꯀꯩꯗꯧꯉꯩꯗꯀꯣ ꯆꯥꯛ ꯏꯁꯤꯡ ꯂꯦꯝꯍꯟꯒꯦ ꯈꯟꯒꯅꯨꯕ꯫ ꯅꯪꯅ ꯉꯝꯖꯕ ꯈꯔꯗꯣ ꯃꯗꯨ ꯈꯛꯇꯪ, ꯅꯪꯅꯀꯣ ꯅꯪꯒꯤ ꯄꯨꯛꯇ ꯆꯟꯒꯗꯕ ꯈꯔꯗꯣ ꯃꯗꯨ ꯈꯛꯇꯪꯀꯣ ꯄꯨꯊꯣꯛꯂꯒ ꯈꯣꯠꯇꯣꯛꯂꯒ ꯆꯥꯎꯕ, ꯀꯩꯗꯧꯉꯩꯗꯣ ꯂꯦꯝꯅ ꯃꯥꯡꯍꯟꯒꯅꯨꯕ꯫ ꯃꯁꯤ ꯍꯥꯏꯔꯒ ꯉꯁꯤꯒꯤ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤꯕꯨ ꯇꯥꯕꯤꯔꯤꯕ ꯃꯤꯌꯥꯝꯅ ꯑꯩꯅ ꯃꯃꯥꯡꯗꯁꯨ ꯍꯥꯏꯈ꯭ꯔꯤꯕꯗꯨꯅꯤ, ꯅꯨꯡꯁꯤꯕꯤꯗꯨꯅ ꯆꯦꯅꯦꯜ ꯑꯁꯤ ꯁꯕꯁꯀ꯭ꯔꯥꯏꯕ ꯇꯧꯕꯤꯔꯝꯃꯨ꯫ ꯁꯕꯁꯀ꯭ꯔꯥꯏꯕꯀꯤ ꯕꯇꯟ ꯑꯗꯣ ꯅꯈꯣꯏꯒꯤ ꯑꯣꯏꯅꯗꯤ ꯐ꯭ꯔꯤꯅꯤ꯫ ꯅꯈꯣꯏꯒꯤ ꯁꯕꯁꯀ꯭ꯔꯥꯏꯕ ꯑꯃꯃꯝꯅ ꯑꯩꯅ ꯋꯥꯔꯤ ꯀꯌꯥ ꯑꯁꯦ ꯁꯦꯝꯖꯕꯗ ꯑꯃꯨꯛꯀꯁꯨ ꯍꯦꯟꯅ ꯑꯩꯉꯣꯟꯗ ꯃꯇꯦꯡ ꯑꯃꯁꯨꯡ ꯊꯧꯅꯥ ꯀꯌꯥ ꯑꯃ ꯍꯥꯞꯄꯤ꯫ ꯊꯦꯡꯅꯔꯁꯤ ꯑꯩꯒꯤ ꯃꯊꯪꯒꯤ ꯚꯤꯗꯤꯑꯣꯗ꯫ ꯃꯇꯝ ꯑꯗꯨ ꯐꯥꯎꯕꯒꯤꯗꯃꯛꯇ ꯀꯥꯏꯅꯔꯁꯤ꯫ ꯕꯥꯏ ꯕꯥꯏ꯫